ꯅꯪꯒꯤ ꯋꯥꯈꯜꯗ ꯅꯣꯛꯆꯕ ꯑꯩꯅꯤ ꯅꯪꯕꯨ ꯎꯗꯕꯗ ꯀꯞꯆꯕ ꯑꯩꯅꯤ ꯄꯨꯛꯅꯤꯡ ꯅꯨꯡꯁꯤꯅ ꯌꯦꯡꯖꯕꯗ 이까이부수 칸다바 오이라바니 농시했다 하이르기 농시했다 하이르기 낭기 와칼다 녹자바 아이니 낭부다바다 깜자바 아이니 북닝 농시나 ꯌꯦꯡꯖꯕꯗ ꯏꯀꯥꯏꯕꯁꯨ ꯈꯪꯗꯕ ꯑꯣꯏꯔꯕꯅꯤ ꯅꯨꯡꯁꯤ ꯍꯦꯛꯇ ꯍꯥꯏꯔꯒꯦ ꯅꯨꯡꯁꯤ ꯍꯦꯛꯇ ꯍꯥꯏꯔꯒꯦ ꯄꯥꯛꯀꯤ ꯄꯥꯂꯣꯟꯗ ꯄꯜꯂꯤꯄꯤꯔꯥ ꯃꯤꯅꯣꯛꯅ ꯅꯣꯡꯂꯤ ꯑꯋꯥꯕ ꯑꯃ Pagipalonda palipira minog na loli awaba ama